ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯅ ꯈꯨꯔꯨꯝꯖꯔꯤ. ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯔꯔ ꯁ꯭ꯇꯣꯔꯤ ꯑꯃꯃꯨꯛ ꯄꯨꯗꯨꯅ ꯂꯥꯛꯆꯔꯤ. ꯍꯔꯔ ꯁ꯭ꯇꯣꯔꯤ ꯑꯁꯤꯒꯤ ꯃꯃꯤꯡ ꯑꯅꯧꯕ ꯆꯍꯤꯗ ꯚꯨꯠ. ꯋꯥꯔꯤ ꯑꯁꯤ ꯀꯔꯤ ꯀꯝꯗꯧꯕꯅꯣ ꯍꯥꯏꯕꯗꯨ ꯃꯌꯥꯝ ꯄꯨꯟꯅ ꯇꯥꯃꯤꯟꯅꯔꯁꯤ. ꯍꯟꯗꯛꯀꯤ ꯆꯍꯤ 2023ꯒꯤ ꯅ꯭ꯌꯨ ꯏꯌꯔ ꯅꯨꯃꯤꯠꯅꯤ. ꯑꯩꯈꯣꯏ ꯏꯃꯥꯟꯅꯕꯁꯤꯡ ꯀ꯭ꯋꯥꯛꯁꯤꯐꯥꯏꯗ ꯂꯩꯕ ꯏꯃꯥꯟꯅꯕ ꯑꯃꯒꯤ ꯈꯨꯜꯒꯤ ꯂꯧꯕꯨꯛꯇ ꯆꯥꯛ ꯆꯥꯅꯁꯤ ꯍꯥꯏꯗꯨꯅ ꯑꯩꯈꯣꯏ ꯇꯔꯨꯛ ꯀ꯭ꯋꯥꯛꯁꯤꯐꯥꯏ ꯂꯧꯀꯣꯜ ꯑꯃꯗ ꯀꯨꯝꯊꯔꯛꯏ. ꯑꯩꯈꯣꯏ ꯏꯃꯥꯟꯅꯕ ꯑꯍꯨꯝꯅ ꯆꯥꯛ ꯆꯥꯅꯒꯗꯕ ꯃꯐꯝ ꯑꯗꯨꯗ ꯂꯥꯛꯈꯤ. ꯑꯗꯨꯒ ꯑꯍꯨꯝ ꯑꯃꯅ ꯁꯥ ꯂꯩꯔꯒ ꯀꯣꯟꯅ ꯂꯥꯛꯏ. ꯁꯥꯗꯨꯗꯤ ꯑꯩꯈꯣꯏꯅ ꯑꯣꯛꯁꯥ ꯑꯣꯏꯅ ꯇꯧꯔꯁꯤ ꯍꯥꯏꯕꯗꯒꯤ ꯑꯣꯛꯁꯥ ꯀꯦꯖꯤ 3 ꯂꯧꯔꯤ. ꯃꯇꯝꯗꯨ ꯑꯌꯨꯛꯀꯤ ꯄꯨꯡ 9ꯃꯨꯛ ꯇꯥꯔꯤ. ꯑꯩꯈꯣꯏꯅ ꯆꯥꯛ ꯆꯥꯒꯗꯧꯔꯤꯕ ꯃꯐꯝ ꯑꯗꯨꯒꯤ ꯃꯅꯥꯛꯋꯥꯏꯗ ꯇꯨꯔꯦꯜꯂꯣꯏ ꯀꯦꯅꯦꯜ ꯑꯣꯏꯅ ꯇꯧꯕ ꯑꯃ ꯂꯩ. ꯑꯗꯨꯒ ꯂꯝꯕꯤ ꯃꯆꯥ ꯑꯃꯁꯨ ꯂꯩ. ꯑꯩꯈꯣꯏꯗꯤ ꯃꯇꯝꯗꯨꯗ ꯈꯪꯗꯦ, ꯀꯣꯟꯅꯗ ꯈꯪꯂꯛꯄꯅꯤ. ꯃꯐꯝꯗꯨ ꯁꯔꯣꯏ ꯈꯥꯡꯐꯝꯁꯨ ꯑꯣꯏꯔꯝꯂꯦ. ꯑꯩꯈꯣꯏ ꯏꯃꯥꯟꯅꯕ ꯀꯣꯡꯕꯗꯒꯤ, ꯅꯒꯥꯄꯥꯜꯗꯒꯤ, ꯕꯤꯁꯦꯝꯄꯨꯔ ꯆꯤꯡꯗꯣꯡꯗꯒꯤ, ꯑꯗꯨꯒ ꯑꯩꯅ ꯘꯔꯤ ꯑꯋꯥꯡ ꯂꯩꯀꯥꯏꯗꯒꯤꯅꯤ. ꯄꯨꯟꯅ ꯑꯩꯈꯣꯏ 3ꯅꯤ. ꯑꯩꯈꯣꯏꯅ ꯆꯥꯛ ꯆꯥꯅꯔꯤꯕ ꯃꯐꯝ ꯑꯗꯨꯒꯤ ꯅꯥꯀꯟꯗ ꯂꯩꯔꯤꯕ ꯎꯁꯤꯡꯅ ꯄꯔꯦꯡ ꯄꯔꯦꯡ ꯍꯧꯔꯤꯕ ꯇꯨꯔꯦꯜ ꯀꯦꯅꯦꯜ ꯑꯗꯨꯒꯤ ꯇꯣꯔꯕꯥꯟꯗ ꯅꯍꯥꯟꯋꯥꯏꯗ ꯑꯉꯥꯡ ꯁꯤꯈꯤꯕ ꯃꯌꯥꯝ ꯑꯃꯁꯨ ꯐꯨꯝꯈꯤꯕ ꯂꯩ. ꯑꯗꯨꯅ ꯂꯥꯏꯐꯝ ꯀꯟꯕ ꯃꯐꯝ ꯑꯣꯏꯔꯝꯈꯤ. ꯑꯩꯈꯣꯏꯗꯤ ꯈꯪꯗꯕꯅꯤꯅ ꯇꯦꯟꯒ ꯈꯟꯗꯅ, ꯁ꯭ꯄꯤꯀꯔꯒ ꯊꯥꯗꯅ ꯂꯥꯡꯕ ꯌꯥꯕ ꯂꯥꯡꯉꯤ. ꯑꯗꯨꯒ ꯑꯩꯈꯣই ꯌꯨꯁꯨ ꯈꯔ ꯈꯔ ꯊꯛꯅꯈꯤ. ꯑꯩꯒ ꯑꯩꯈꯣꯏ ꯏꯃꯥꯟꯅꯕ ꯑꯃꯒꯗꯤ ꯌꯥꯝ ꯀꯥ ꯍꯦꯟꯅ ꯊꯛꯆꯤꯜꯂꯨꯗ꯭ꯔꯤ. ꯑꯗꯨꯒ ꯃꯈꯣꯏ ꯈꯔꯗꯤ ꯌꯥꯝꯅ ꯉꯥꯎꯈꯤ. ꯑꯌꯨꯛꯇꯒꯤ ꯑꯩꯈꯣꯏ ꯆꯣꯡꯕꯒ ꯐꯟꯕꯒ ꯂꯥꯡꯕꯒ ꯍꯣꯠꯅꯕꯗ ꯆꯥꯛꯇꯤ ꯆꯥꯗ꯭ꯔꯤ. ꯏꯟꯖꯥꯡꯗꯨ ꯉꯥꯛꯇ ꯆꯥꯔꯒ ꯇꯣꯛꯂꯤ. ꯅꯨꯃꯤꯗꯥꯡ ꯋꯥꯏꯔꯝꯒꯤ ꯃꯇꯝꯅꯤ. ꯃꯇꯝꯗꯨ ꯄꯨꯡ 5ꯃꯨꯛ ꯇꯥꯔꯝꯂꯅꯤ. ꯃꯇꯝ ꯑꯗꯨꯗ ꯂꯧꯕꯨꯛꯇꯨꯒꯤ ꯃꯅꯥꯛꯇ ꯇꯥꯔꯤꯕ ꯌꯨꯝꯁꯤꯡ ꯑꯗꯨꯒꯤ ꯃꯔꯛꯇ ꯌꯥꯎꯔꯤꯕ ꯅꯦꯅꯦ ꯊꯣꯛꯄ ꯑꯃꯒꯤ ꯌꯨꯝꯗ ꯁ꯭ꯄꯤꯀꯔ ꯊꯥꯗꯣꯛꯂꯒ ꯊꯥꯕꯜ ꯆꯣꯡꯕꯒꯤ ꯃꯈꯣꯜ ꯇꯥꯈꯤ. ꯃꯈꯣꯜꯗꯨ ꯇꯥꯕꯗ ꯑꯩ ꯏꯃꯥꯟꯅꯕꯁꯤꯡꯒ ꯂꯩꯃꯤꯟꯅꯔꯝꯕꯗꯒꯤ ꯊꯥꯕꯜ ꯆꯣꯡꯉꯨꯁꯤ ꯂꯥꯎꯍꯩ ꯍꯥꯏꯔꯝꯂꯒ ꯑꯩꯗꯤ ꯁ꯭ꯄꯤꯀꯔ ꯊꯥꯗꯣꯛꯂꯒ ꯊꯥꯕꯜ ꯆꯣꯡꯂꯤꯕ ꯑꯗꯨꯒꯤ ꯃꯅꯥꯛ ꯇꯝꯅ ꯑꯗꯨꯃꯛ ꯆꯠꯂꯤ. ꯃꯁꯤꯗꯒꯤ ꯑꯇꯩ ꯏꯃꯥꯟꯅꯕꯁꯤꯡꯁꯨ ꯃꯔꯤ ꯃꯔꯤ ꯑꯗꯨꯝ ꯂꯥꯛꯂꯤ. ꯑꯗꯨꯒ ꯏꯃꯥꯟꯅꯕ ꯑꯅꯤꯗꯤ ꯇꯦꯟ ꯃꯅꯨꯡ ꯑꯗꯨꯗ ꯂꯩꯍꯧꯈꯤ. ꯑꯁꯣꯝꯅ ꯑꯩꯈꯣꯏ ꯅꯦꯅꯦ ꯍꯣꯏꯒꯤ ꯁꯨꯃꯥꯡ ꯌꯧꯔꯗꯨꯅ ꯊꯥꯕꯜ ꯆꯣꯡꯕꯗꯣ ꯌꯥꯎꯔꯒ ꯂꯩꯔꯤ. ꯃꯁꯤꯗꯒꯤ ꯉꯥꯏꯍꯥꯛ ꯂꯩꯔꯒ ꯇꯦꯟꯗ ꯂꯩꯍꯧꯕ ꯏꯃꯥꯟꯅꯕ ꯑꯅꯤꯗꯨꯒꯤ ꯃꯅꯨꯡꯗꯒꯤ ꯑꯃ ꯑꯩꯈꯣꯏꯒꯤ ꯏꯅꯥꯛꯇ ꯂꯥꯛꯈꯤ. ꯑꯗꯨꯗ ꯑꯩꯈꯣꯏꯅ ꯏꯃꯥꯟꯅꯕ ꯑꯃꯗꯨꯗꯤ ꯀꯗꯥꯏꯗ ꯂꯩꯍꯧꯔꯕꯒꯦ ꯍꯥꯏꯗꯨꯅ ꯍꯪꯕꯗ ꯉꯥꯎꯔꯒ ꯂꯩꯍꯧꯔꯤ ꯍꯥꯏꯅ ꯈꯨꯝꯂꯛꯏ. ꯃꯁꯤꯗꯒꯤ ꯑꯩꯈꯣꯏꯁꯨ ꯀꯩꯁꯨ ꯈꯟꯖꯤꯟꯗꯅ ꯊꯥꯕꯜ ꯆꯣꯡꯕꯗꯣ ꯑꯗꯨꯝ ꯌꯥꯎꯔꯤ. ꯑꯁꯣꯝꯗꯗꯤ ꯇꯦꯟ ꯃꯅꯨꯡꯗ ꯂꯩꯔꯤꯕ ꯏꯃꯥꯟꯅꯕ ꯑꯗꯣ ꯃꯇꯣꯝꯇ ꯂꯩꯔꯤ. ꯉꯥꯏꯍꯥꯛ ꯂꯩꯔꯒ ꯅꯦꯅꯦꯅ ꯇꯦꯟ ꯃꯅꯨꯡ ꯑꯗꯨꯗ ꯀꯅꯥ ꯀꯅꯥ ꯂꯩꯔꯤꯕ ꯖꯥꯠꯅꯣ ꯍꯥꯏꯗꯨꯅ ꯌꯦꯡꯕ ꯆꯪꯕꯗ ꯇꯦꯟ ꯃꯅꯨꯡ ꯑꯗꯨꯗ ꯂꯩꯍꯧꯕ ꯏꯃꯥꯟꯅꯕ ꯑꯗꯣ ꯀꯩꯅꯣꯝꯃ ꯇꯧꯔꯒ ꯂꯩꯔꯝꯈꯤ ꯍꯥꯏ. ꯃꯁꯤꯗꯒꯤ ꯅꯦꯅꯦꯅ ꯑꯩꯈꯣꯏꯒꯤ ꯏꯅꯥꯛꯇ ꯂꯥꯛꯂꯒ ꯅꯃꯥꯟꯅꯕ ꯑꯃ ꯂꯩꯍꯧꯕꯗꯣ ꯇꯦꯟ ꯃꯅꯨꯡ ꯑꯗꯨꯗ ꯀꯩꯅꯣꯝꯃ ꯇꯧꯍꯧꯔꯦ ꯍꯥꯏꯅ ꯄꯥꯎ ꯇꯝꯂꯛꯈꯤ. ꯄꯥꯎꯗꯨ ꯇꯥꯕꯗ ꯑꯩꯈꯣই ꯏꯃꯥꯟꯅꯕ 5 ꯄꯨꯟꯅ ꯑꯩꯈꯣꯏꯒꯤ ꯆꯥꯛ ꯆꯥꯅꯐꯝ ꯑꯗꯨꯗ ꯆꯦꯜꯂꯛꯈꯤ. ꯑꯩꯈꯣꯏꯅ ꯃꯐꯝ ꯑꯗꯨ ꯌꯧꯕꯗ ꯏꯃꯥꯟꯅꯕ ꯑꯗꯣ ꯇꯦꯟ ꯃꯅꯨꯡ ꯑꯗꯨꯗ ꯁꯨꯞꯆꯤꯜꯂꯒ ꯃꯃꯤꯠ ꯀ꯭ꯔꯣꯛ ꯀ꯭ꯔꯣꯛ ꯑꯣꯠꯂꯒ ꯂꯩꯔꯝꯈꯤ. ꯃꯗꯨꯗ ꯑꯩꯈꯣꯏ ꯃꯌꯥꯝꯅ ꯚꯥꯏ ꯀꯩꯗꯧꯔꯒꯦ ꯍꯥꯏꯗꯨꯅ ꯍꯪꯉꯤ. ꯃꯗꯨꯗ ꯃꯍꯥꯛꯅ ꯑꯩꯈꯣꯏꯗ ꯍꯥꯏꯔꯛꯏ, ꯑꯩꯅ ꯇꯦꯟ ꯃꯅꯨꯡꯗ ꯂꯩꯔꯤꯉꯩꯗ ꯇꯦꯟ ꯈꯜꯂꯤꯕ ꯑꯁꯤꯒꯤ ꯄꯔꯗꯥꯁꯦ ꯀꯅꯥꯅꯣ ꯈꯪꯗꯕ ꯃꯨꯁꯤꯟ ꯃꯨꯕ ꯑꯃꯅ ꯍꯥꯏꯗꯣꯔꯛꯏ. ꯑꯗꯨꯒ ꯆꯠꯈ꯭ꯔꯦ. ꯑꯗꯨꯗ ꯑꯩꯅ ꯀꯅꯥꯅꯣ ꯍꯥꯏꯗꯨꯅ ꯌꯦꯡꯕ ꯊꯣꯛꯄꯗ ꯀꯅꯥꯝ ꯂꯩꯔꯝꯗ꯭ꯔꯦ. ꯑꯗꯒꯤ ꯑꯩꯅ ꯇꯦꯟ ꯃꯅꯨꯡꯗ ꯆꯪꯉꯛꯄꯗ ꯑꯩꯈꯣꯏꯒꯤ ꯇꯦꯟꯁꯤꯒꯤ ꯑꯀꯣꯏꯕꯗ ꯀꯅꯥꯅꯣ ꯑꯃ ꯀꯣꯏꯆꯠ ꯆꯠꯂꯒ ꯂꯩꯔꯦ. ꯑꯁꯣꯝꯅ ꯍꯥꯏꯔꯒ ꯏꯃꯥꯟꯅꯕ ꯑꯗꯣ ꯑꯃꯨꯛ ꯇꯥꯁꯤꯟꯗꯨꯅ ꯀꯞꯄꯒ ꯂꯩꯈ꯭ꯔꯤ. ꯏꯃꯥꯟꯅꯕ ꯑꯗꯨꯅ ꯍꯥꯏꯔꯤꯕ ꯋꯥꯐꯝ ꯑꯗꯣ ꯑꯩꯒ ꯏꯃꯥꯟꯅꯕ ꯑꯃꯒꯗꯤ ꯊꯥꯖꯈꯤ. ꯑꯗꯨꯕꯨ ꯃꯈꯣꯏ 3 ꯑꯃꯗꯤ ꯊꯥꯖꯈꯤꯗꯦ. ꯌꯨ ꯉꯥꯎꯁꯤꯜꯂꯒ ꯇꯨꯝꯕ ꯑꯗꯨꯗ ꯅꯪꯅ ꯄꯥꯈꯟꯗ ꯈꯟꯖꯟꯕ ꯑꯣꯏꯔꯤꯅꯤ ꯍꯥꯏꯗꯨꯅ ꯆꯩꯔꯝꯃꯤ. ꯑꯁꯣꯝꯅ ꯋꯥꯔꯤ ꯁꯥꯟꯅꯔꯤꯉꯩꯗ ꯑꯉꯥꯡꯁꯤꯡ ꯈꯔꯁꯨ ꯂꯥꯛꯈꯤ. ꯆꯥꯛ ꯆꯥꯅꯕ ꯃꯈꯣꯏ ꯈꯔ ꯂꯥꯏꯒꯣꯛꯅꯩ ꯍꯥꯏꯗꯅ ꯂꯥꯛꯄꯅꯤ ꯍꯥই. ꯃꯁꯤꯗꯒꯤ ꯏꯃꯥꯟꯅꯕ ꯑꯗꯣ ꯀꯩꯁꯨ ꯇꯧꯔꯛꯈꯤꯗ꯭ꯔꯦ. ꯃꯗꯨꯗ ꯍꯧꯖꯤꯛ ꯂꯥꯛꯏꯕ ꯑꯉꯥꯡꯁꯤꯡ ꯑꯗꯨꯅ ꯊꯥꯕꯜ ꯂꯩ ꯆꯣꯡꯉꯨꯁꯤ ꯍꯥꯏꯔꯝꯂꯒ ꯆꯠꯈ꯭ꯔꯦ. ꯑꯗꯨꯗꯒꯤ ꯑꯩꯈꯣꯏꯁꯨ ꯍꯣꯏ ꯍꯥꯏꯗꯨꯅ ꯊꯥꯕꯜ ꯆꯠꯅꯅꯕ ꯍꯥꯏꯅꯈꯤ. ꯃꯗꯨꯗ ꯅꯦꯅꯦ ꯑꯃꯗꯤ ꯀ꯭ꯋꯥꯛꯁꯤꯐꯥꯏꯒꯤ ꯏꯃꯥꯟꯅꯕ ꯑꯗꯨꯅ ꯆꯥꯛ ꯆꯥꯔꯒ ꯑꯣꯏꯅ ꯆꯠꯂꯣ ꯍꯥꯏꯔꯛꯈꯤ. ꯃꯇꯝꯗꯨ ꯅꯨꯃꯤꯗꯥꯡꯒꯤ ꯄꯨꯡ 9 ꯍꯦꯜꯂꯕꯅꯤ. ꯃꯁꯤꯗꯒꯤ ꯉꯁꯥꯏꯗꯒꯤ ꯐꯔꯕꯣꯏ ꯈꯜꯂꯨꯕ ꯏꯃꯥꯟꯅꯕ ꯑꯗꯣ ꯑꯃꯨꯛ ꯆꯨꯔꯣꯟ ꯄꯥꯔꯣꯟ ꯄꯪꯂꯣꯟꯗ ꯂꯣꯟꯕ ꯍꯧꯔꯛꯂꯤ. ꯑꯗꯨꯒ ꯑꯩꯈꯣꯏꯗ ꯃꯃꯤꯠ ꯈꯥꯅ ꯈꯥꯅ ꯌꯦꯡꯂꯒ ꯉꯔꯪ ꯉꯔꯪ ꯉꯪꯂꯒ ꯀꯔꯤꯅꯣ ꯈꯔ ꯃꯨꯔꯨꯝ ꯃꯨꯔꯨꯝ ꯁꯣꯜꯂꯤ. ꯑꯗꯨꯕꯨ ꯑꯩꯈꯣꯏ ꯃꯌꯥꯝꯅ ꯊꯥꯡꯗꯨꯅ ꯀ꯭ꯋꯥꯛꯁꯤꯐꯥꯏꯒꯤ ꯏꯃꯥꯟꯅꯕ ꯑꯗꯨꯒꯤ ꯃꯌꯨꯝ ꯃꯅꯥꯛꯇ
ꯇꯝꯅ ꯂꯥꯛꯈꯤ ꯃꯇꯝ ꯑꯗꯨꯗ ꯏꯃꯥꯟꯅꯕ ꯂꯥꯏ ꯎꯈꯤꯕ ꯑꯗꯣ ꯉꯪꯉꯒ ꯀꯔꯤꯅꯣ ꯑꯃ ꯃꯨꯔꯨꯝ ꯁꯣꯜꯂꯒ ꯃꯃꯤꯠ ꯃꯅꯥ ꯀ꯭ꯔꯣꯛ ꯑꯣꯠꯂꯒ ꯐꯤꯕꯝ ꯑꯃꯗ ꯇꯧꯔꯛꯏ ꯃꯗꯨꯗ ꯅꯠꯇꯅ ꯆꯠꯁꯦ ꯍꯥꯏꯕꯁꯨ ꯌꯥꯔꯛꯇ꯭ꯔꯤ ꯃꯁꯤꯗꯒꯤ ꯑꯩꯈꯣꯏ ꯃꯌꯥꯝꯅ ꯆꯤꯡꯕꯣꯏ ꯊꯥꯡꯕꯣꯏ ꯇꯧꯔꯒ ꯄꯨꯔꯛꯂꯤ ꯃꯁꯤꯗꯒꯤ ꯌꯨꯝ ꯍꯦꯛ ꯌꯧꯕꯒ ꯅꯤꯅꯦꯅ ꯃꯀꯣꯛꯇ ꯏꯁꯤꯡ ꯈꯔ ꯊꯥꯕꯤꯕꯗꯒꯤ ꯒ꯭ꯌꯥꯟ ꯑꯃꯨꯛ ꯂꯥꯛꯈꯤ ꯇꯁꯦꯡꯕꯒꯤꯗꯤ ꯃꯇꯝ ꯑꯗꯨꯗ ꯑꯃꯥꯏꯕꯤ ꯇꯥꯟꯅꯔꯝꯂꯕꯗꯤ ꯃꯈꯥ ꯇꯥꯅ ꯀꯔꯤꯁꯨ ꯇꯧꯔꯝꯂꯣꯏꯗꯕꯅꯤ ꯃꯁꯤꯗꯒꯤ ꯑꯩꯈꯣꯏ ꯀꯔꯤꯁꯨ ꯇꯧꯔꯨꯗ꯭ꯔꯕꯅꯤꯅ ꯆꯥꯛ ꯆꯥꯊꯣꯛꯑꯒ ꯊꯥꯕꯜ ꯆꯠꯂꯁꯤ ꯍꯥꯏꯔꯗꯨꯅ ꯑꯩꯈꯣꯏ ꯆꯥꯛ ꯄꯔꯞ ꯆꯥꯊꯣꯛꯂꯒ ꯊꯥꯕꯜ ꯆꯠꯅꯅꯕ ꯁꯦꯝ ꯁꯥꯔꯤ ꯃꯇꯝꯗꯨ ꯐꯅ ꯌꯥꯝꯅ ꯊꯦꯡꯂꯤ ꯅꯨꯃꯤꯗꯥꯡꯒꯤ ꯄꯨꯡ 12 ꯍꯦꯜꯂꯤ ꯃꯁꯤꯗꯒꯤ ꯑꯩꯈꯣꯏ ꯊꯥꯕꯜ ꯃꯐꯝ ꯌꯧꯅꯅꯕ ꯋꯥꯔꯤ ꯁꯥꯗꯨꯅ ꯑꯗꯨꯃꯛ ꯂꯥꯛꯏ ꯑꯩꯈꯣꯏꯅ ꯆꯠꯂꯤꯕ ꯂꯝꯕꯤ ꯑꯗꯨꯒꯤ ꯃꯇꯥꯏꯗ ꯋꯥ ꯃꯌꯥꯝ ꯑꯃ ꯍꯧꯕ ꯋꯥꯔꯛ ꯑꯃ ꯂꯩ ꯃꯐꯝ ꯑꯗꯨꯗꯒꯤ ꯈꯔ ꯆꯠꯊꯣꯛꯂꯒ ꯃꯪ ꯑꯃꯁꯨ ꯂꯩ ꯑꯩꯈꯣꯏꯅ ꯆꯠꯈꯤꯕꯗ ꯊꯣꯏꯅ ꯈꯟꯖꯤꯜꯂꯨꯗꯤ ꯑꯗꯨꯕꯨ ꯑꯩꯈꯣꯏꯅ ꯊꯥꯕꯜ ꯃꯐꯝ ꯌꯧꯕꯗꯗꯤ ꯊꯥꯕꯜ ꯂꯣꯏꯔꯒ ꯂꯩꯔꯝꯂꯤ ꯄꯨꯡꯁꯨ 12 ꯇꯥꯔꯤ ꯌꯥꯝꯅ ꯂꯥꯞꯅꯕ ꯃꯐꯝꯁꯨ ꯅꯠꯇꯦ ꯍꯥꯏꯗꯨꯅ ꯈꯣꯡꯅ ꯂꯥꯛꯄꯅꯤ ꯑꯗꯨꯅ ꯈꯔꯁꯨ ꯇꯞꯈ꯭ꯔꯦ ꯑꯩꯈꯣꯏꯅ ꯌꯨꯝꯗ ꯍꯜꯂꯁꯤ ꯍꯥꯏꯗꯨꯅ ꯑꯃꯨꯛ ꯆꯨꯝꯂꯣꯝꯗ ꯂꯥꯛꯂꯤ ꯑꯩꯈꯣꯏ ꯑꯅꯤꯅ ꯃꯥꯡ ꯑꯣꯏꯔꯞꯅ ꯆꯠꯂꯤ ꯑꯗꯨꯒ ꯃꯈꯣꯏ ꯃꯔꯤꯅ ꯇꯨꯡ ꯑꯣꯏꯔꯞꯅ ꯋꯥꯔꯤ ꯁꯥꯗꯨꯅ ꯆꯠꯂꯤ ꯃꯗꯨꯗ ꯑꯩꯈꯣꯏꯅ ꯐꯥꯒꯤ ꯀꯔꯤ ꯃꯪ ꯑꯃꯁꯨ ꯂꯩꯔꯦ ꯕꯨꯠ ꯊꯣꯛꯆꯔꯛꯀꯅꯤꯀꯣ ꯍꯥꯏꯗꯨꯅ ꯂꯥꯎꯏ ꯑꯁꯨꯝꯅ ꯉꯥꯡꯗꯨꯅ ꯋꯥꯔꯤ ꯁꯥꯟꯅ ꯂꯥꯛꯄꯗ ꯇꯨꯡꯂꯣꯝꯗꯒꯤ ꯏꯃꯥꯟꯅꯕ ꯃꯔꯤ ꯑꯗꯨꯅ ꯏꯃꯥꯟꯅꯕ ꯑꯃ ꯀꯩꯅꯣꯝꯃ ꯇꯧꯔꯤ ꯍꯥꯏꯗꯨꯅ ꯂꯥꯎꯔꯛꯈꯤ ꯑꯩꯈꯣꯏ ꯑꯅꯤꯁꯨ ꯀꯩꯗꯧꯔꯒꯦ ꯍꯥꯏꯗꯨꯅ ꯆꯦꯟꯁꯤꯜꯂꯤ ꯃꯗꯨꯗ ꯉꯁꯥꯏ ꯂꯥꯏ ꯎꯏ ꯍꯥꯏꯈꯤꯕ ꯏꯃꯥꯟꯅꯕ ꯑꯗꯨꯒ ꯂꯩꯃꯤꯟꯅꯍꯧꯕ ꯀꯣꯟꯅ ꯑꯩꯈꯣꯏꯒꯤ ꯏꯅꯥꯛꯇ ꯂꯥꯛꯈꯤꯕ ꯏꯃꯥꯟꯅꯕ ꯑꯗꯣ ꯑꯃꯨꯛ ꯀꯔꯤꯅꯣꯝꯃ ꯇꯧꯔꯛꯈꯤ ꯑꯗꯨꯒ ꯉꯁꯥꯏ ꯂꯥꯏ ꯎꯏ ꯍꯥꯏꯕ ꯃꯃꯤꯠ ꯃꯅꯥ ꯀ꯭ꯔꯣꯛ ꯑꯣꯠꯈꯤꯕ ꯏꯃꯥꯟꯅꯕ ꯑꯗꯨꯗꯤ ꯀꯔꯤꯁꯨ ꯇꯧꯔꯛꯇ꯭ꯔꯤ ꯃꯁꯤꯗꯒꯤ ꯑꯩꯈꯣꯏ ꯏꯃꯥꯟꯅꯕ ꯑꯗꯣ ꯌꯨꯝꯗ ꯄꯨꯅꯅꯕ ꯀꯟꯅ ꯍꯣꯠꯅꯔꯛꯏ ꯑꯗꯨꯕꯨ ꯀꯟꯅ ꯆꯣꯡꯕ ꯃꯉꯛꯁꯨ ꯐꯠ ꯀꯣꯌꯦꯡ ꯌꯦꯡꯕ ꯀꯌꯥ ꯑꯃ ꯇꯧꯔꯛꯈꯤ ꯃꯁꯤꯗꯒꯤ ꯑꯩꯈꯣꯏꯅ ꯄꯨꯕ ꯉꯝꯗ꯭ꯔꯗꯨꯅ ꯂꯝꯕꯤ ꯃꯄꯥꯟ ꯑꯃꯗ ꯊꯝꯃꯤ ꯑꯗꯨꯒ ꯃꯥꯏꯕ ꯑꯃ ꯀꯧꯅꯕꯒꯤ ꯏꯃꯥꯟꯅꯕ ꯑꯅꯤ ꯆꯠꯈ꯭ꯔꯤ ꯉꯥꯏꯍꯥꯛ ꯂꯩꯔꯒ ꯑꯃꯥꯏꯕ ꯑꯃ ꯄꯨꯗꯨꯅ ꯂꯥꯛꯂꯤ ꯃꯗꯨꯗ ꯑꯃꯥꯏꯕ ꯑꯗꯨꯅ ꯀꯔꯤꯅꯣ ꯈꯔ ꯁꯣꯜꯂꯒ ꯐꯅꯅꯕ ꯍꯣꯠꯅꯔꯤ ꯑꯩꯈꯣꯏꯅ ꯁꯣꯔꯣꯛ ꯃꯄꯥꯟꯗ ꯌꯥ ꯂꯥꯡꯕ ꯑꯗꯨꯗ ꯑꯍꯟ ꯑꯅꯤ ꯊꯣꯔꯛꯈꯤ ꯑꯗꯨꯒ ꯀꯔꯤ ꯇꯧꯔꯕꯒꯦ ꯍꯥꯏꯗꯨꯅ ꯍꯪꯂꯛꯏ ꯃꯗꯨꯗ ꯑꯩꯈꯣꯏꯅ ꯋꯥꯔꯤ ꯄꯨꯝꯅꯃꯛ ꯇꯝꯕꯗꯒꯤ ꯃꯈꯣꯏꯗ ꯑꯣꯏꯅ ꯄꯨꯁꯤꯜꯂꯒ ꯂꯥꯏ ꯈꯣꯏꯔꯝꯅꯅꯕ ꯍꯥꯏꯕꯗꯒꯤ ꯊꯣꯔꯛꯏꯕ ꯑꯍꯟ ꯑꯅꯤꯗꯨꯒꯤ ꯃꯌꯨꯝꯗ ꯏꯃꯥꯟꯅꯕ ꯑꯗꯣ ꯄꯨꯁꯤꯟꯈꯤ ꯑꯍꯟ ꯑꯅꯤꯗꯨ ꯑꯃꯅ ꯅꯨꯄꯥꯅꯤ ꯑꯃꯅ ꯅꯨꯄꯤꯅꯤ ꯃꯈꯣꯏ ꯑꯅꯤ ꯃꯇꯩ ꯃꯅꯥꯎꯅꯤ ꯑꯁꯨꯝꯅ ꯑꯩꯈꯣই ꯌꯨꯝ ꯑꯗꯨꯗ ꯄꯨꯁꯤꯟꯗꯨꯅ ꯂꯥꯏꯀꯠꯅꯕꯗꯒꯤ ꯏꯃꯥꯟꯅꯕ ꯑꯗꯣ ꯋꯥꯈꯜ ꯂꯥꯛꯈꯤ ꯃꯗꯨꯗ ꯑꯍꯟ ꯑꯅꯤꯗꯨꯅ ꯅꯈꯣꯏ ꯀꯗꯥꯏꯗ ꯆꯥꯛ ꯆꯥꯅꯔꯨꯕꯅꯣ ꯍꯥꯏꯅ ꯍꯪꯂꯛꯄꯗ ꯑꯩꯈꯣꯏꯅ ꯃꯐꯝ ꯑꯗꯣ ꯇꯥꯛꯏ ꯃꯗꯨꯗ ꯃꯈꯣꯏꯅ ꯑꯗꯨꯒꯤ ꯃꯐꯝ ꯑꯗꯨꯗꯤ ꯁꯔꯣꯏ ꯈꯥꯡꯐꯝꯅꯤ ꯍꯥꯏꯔꯛꯄꯗ ꯑꯩꯈꯣꯏ ꯁ꯭ꯋꯥꯏ ꯂꯥꯎꯈꯤ ꯃꯁꯤꯗꯒꯤ ꯃꯥꯏꯕ ꯑꯗꯨꯅ ꯅꯈꯣꯏ ꯂꯣꯏꯅꯃꯛ ꯁꯦꯡꯗꯣꯛꯁꯤ ꯍꯥꯏꯗꯨꯅ इसिंगदा करिनो खरा सोलगा सेंदोकपिखि मासिदगी अमाइबा अदो चटख्रि अखोइसु क्वाक्सिफाइगी इमानबा अदुगी युमदा अहिंग अदुम लेक्लि अदुगा मथंगी नोंगानबदा युमदा हनरखि वारी असिपु ताबिरिबा मरुपसिंग लमहांग तुमहांगदा चकचा हाजनबा मतमदा लाइरम तिलम थिदोकपियु अमदि चाबा हौद्रिङै लमलाइगी थादोकपा कौपिगनु पुनमकपु अरोइबदा अमुक्का हन्ना खुरुमजरी।